7ꯁꯨ ꯌꯧꯔꯤꯅꯦ꯫ ꯆꯠꯂꯨ, ꯄꯨꯄꯨꯗ ꯅꯣꯛ꯫ ꯍꯦꯜꯂꯣ ꯑꯦꯕ꯭ꯔꯤꯋꯥꯟ, ꯃꯌꯥꯝ ꯄꯨꯝꯅꯃꯛ ꯑꯩꯒꯤ ꯆꯦꯅꯦꯜꯗ ꯇꯔꯥꯝꯅ ꯑꯣꯛꯆꯔꯤ꯫ ꯑꯗꯣ ꯉꯁꯤꯒꯤ ꯚꯤꯗꯤꯑꯣꯁꯤꯗꯤ ꯃꯆꯥꯊꯣꯏꯒꯤ ꯑꯍꯥꯟꯕ ꯁꯨꯏ ꯊꯤꯟꯗꯣꯏꯅꯦꯕꯀꯣ꯫ ꯍꯥꯏꯗꯤ ꯁꯨꯏꯕꯨꯗꯤ ꯃꯃꯥꯡꯗꯕꯨꯗꯤ ꯊꯤꯟꯈ꯭ꯔꯦꯕꯀꯣ, ꯑꯗꯣ ꯃꯃꯥꯡꯗ ꯊꯤꯟꯈꯤꯕꯗꯣ ꯑꯩ ꯚꯤꯗꯤꯑꯣꯗ ꯀꯥꯞꯍꯧꯗ꯭ꯔꯦ꯫ ꯑꯗꯨꯗꯣ ꯑꯁꯥꯗ ꯀꯥꯞꯄꯗꯣ ꯑꯗꯨꯗꯣ ꯑꯩꯈꯣꯏ ꯁꯤꯒ ꯀꯥꯞꯇꯣꯏꯅꯦ꯫ ꯑꯗꯣ ꯑꯩ ꯚꯤꯗꯤꯑꯣꯗꯣ ꯉꯁꯤꯗꯤ ꯅꯝꯍꯧꯔꯒꯦ ꯍꯥꯏꯅ ꯃꯆꯥꯊꯣꯏꯅ ꯍꯌꯦꯡ ꯆꯥꯎꯔꯒ ꯌꯦꯡꯉꯁꯨ ꯍꯥꯏꯗꯅꯀꯣ꯫ ꯍꯧꯖꯤꯛ ꯆꯠꯄꯒꯤ ꯂꯣꯏꯁꯟꯅ ꯈꯣꯠꯆꯟꯅ ꯂꯣꯏꯔꯦ꯫ ꯑꯗꯨꯒ ꯍꯧꯖꯤꯛ ꯆꯠꯂꯅꯤ, ꯃꯆꯥꯊꯣꯏ ꯄꯨꯔꯒ ꯃꯃꯥꯅ ꯃꯆꯥꯊꯣꯏ ꯄꯝꯃꯅꯤ, ꯑꯩꯅ ꯁꯨꯃꯥꯏꯅ ꯑꯗꯨꯝ ꯆꯠꯂꯅꯤ꯫ ꯑꯗꯨꯒ ꯑꯥꯗ ꯆꯠꯂꯒ ꯑꯗꯨꯒ ꯁꯨꯏ ꯊꯤꯟꯕꯗꯣ ꯃꯌꯥꯝ ꯌꯦꯡꯃꯤꯟꯅꯁꯦ꯫ ꯑꯗꯣ ꯃꯃꯥꯡꯒꯤ ꯃꯥ ꯁꯨꯏ ꯊꯤꯟꯕ ꯃꯇꯝꯗ ꯑꯩꯗꯤ ꯀꯞꯀꯗꯕ ꯃꯥꯜꯂꯦ ꯍꯥꯏꯅ ꯀꯩꯅꯣ ꯇꯧꯋꯦꯕꯀꯣ, ꯍꯥꯏꯗꯤ ꯌꯥꯝ ꯀꯤꯅ ꯇꯧꯅ ꯄꯨꯅ ꯆꯠꯂꯦ꯫ ꯑꯗꯩꯗꯤ ꯃꯈꯣꯡ ꯑꯅꯤꯃꯛꯇ ꯁꯨꯏ ꯊꯤꯜꯂꯛꯑꯦ, ꯑꯗꯨꯒ ꯑꯃꯠꯇ ꯀꯞꯇꯦꯕꯀꯣ꯫ ꯃꯥꯁꯦ ꯈꯤꯇꯪꯈꯛ ꯑꯦ ꯍꯥꯏꯔꯝꯃꯒ ꯑꯗꯨꯝ ꯇꯣꯛꯈ꯭ꯔꯦ꯫ ꯑꯗꯣ ꯉꯁꯤꯒꯤ ꯑꯃꯨꯛ ꯌꯦꯡꯉꯨꯔꯁꯤ, ꯉꯁꯤꯒꯤꯁꯦ ꯀꯞꯇꯣꯏꯔꯥ ꯀꯞꯄꯣꯏꯗꯣꯏꯔꯥ ꯍꯥꯏꯅ꯫ ꯅꯍꯥꯟꯗꯣ ꯑꯩꯗꯣ ꯌꯥꯝ ꯀꯤꯔꯨꯕꯀꯣ, ꯅꯝꯕꯗꯣ ꯉꯝꯃꯣꯏ ꯍꯥꯏꯅ꯫ ꯑꯗꯣ ꯅꯍꯥꯟ ꯀꯞꯇꯕꯅꯤꯅ ꯉꯁꯤꯗꯤ ꯑꯩ ꯚꯤꯗꯤꯑꯣ ꯅꯝꯃꯒꯦ ꯍꯥꯏꯅ ꯈꯜꯂꯦ꯫ ꯑꯗꯣ ꯃꯌꯥꯝ ꯌꯦꯡꯃꯤꯟꯅꯔꯁꯤ ꯀꯃꯥꯏ ꯀꯃꯥꯏ ꯇꯧꯕꯗꯣ꯫ ꯑꯗꯣ ꯂꯥꯛꯑꯣ ꯃꯌꯥꯝ ꯆꯠꯂꯁꯤ ꯍꯧꯖꯤꯛ꯫ ꯆꯅꯨꯕ, ꯃꯣꯕꯥꯏꯜꯗ ꯌꯦꯡꯉꯦ꯫ ꯆꯅ, ꯃꯃꯤꯠ ꯂꯥꯎꯈ꯭ꯔꯦꯅꯦ ꯑꯩꯈꯣꯏ ꯃꯆꯥꯊꯣꯏꯁꯦ ꯉꯁꯤꯗꯤ꯫ ꯇꯧꯔꯤꯁꯤ ꯌꯦꯡꯉꯨ꯫ ꯄꯨꯔꯛꯑꯣ ꯍꯥꯏꯔꯣ, ꯃꯃꯥ? ꯀꯦꯜꯁꯤꯌꯝ ꯑꯥꯏꯔꯟ ꯆꯥꯕ ꯌꯥꯏꯅꯦ ꯃꯣꯏꯗꯤ ꯂꯧꯔꯒ꯫ ꯑꯩ ꯆꯥꯅꯤꯡꯗꯦ꯫ ꯃꯤ ꯆꯥꯏꯅꯦ꯫ ꯑꯩꯒꯁꯨ ꯃꯌꯥ ꯀꯥꯊꯣꯛ ꯂꯩꯔꯕꯅꯦ, ꯃꯤ ꯆꯠꯈ꯭ꯔꯕ ꯃꯌꯥ ꯀꯥꯊꯣꯛ꯫ ꯑꯅꯤꯁꯨꯕ ꯇꯥꯜꯂꯛꯄꯁꯤꯒꯅꯤꯅꯦ꯫ ꯑꯅꯤꯁꯨꯕ ꯇꯥꯜꯂꯛꯄꯁꯤꯒꯅꯦꯕ ꯄꯣꯛꯑꯝꯗꯥꯏꯕꯣꯅꯦ꯫ ꯇꯦꯟꯁꯟꯅ꯫ ꯏꯁ, ꯀꯩꯅꯣ? ꯅꯨꯄꯥ ꯑꯣꯏꯔꯣ ꯍꯥꯏꯅ꯫ ꯃꯥꯅꯤ ꯄꯣꯛꯑꯒ ꯑꯣꯄꯔꯦꯁꯟ ꯇꯧꯔꯒ ꯅꯨꯄꯤ ꯑꯣꯏꯔꯣ꯫ ꯅꯪ ꯑꯣꯄꯔꯦꯁꯟ ꯂꯣ? ꯑꯅꯤꯃꯛ ꯑꯣꯄꯔꯦꯁꯟ꯫ ꯑꯣ꯫ ꯑꯗꯨꯗꯤ ꯑꯗꯨꯅ ꯖꯣꯍꯣꯔꯗꯁꯨ ꯂꯥꯏꯅ ꯊꯨꯞꯆꯟꯗꯣꯔꯦ ꯍꯥꯏꯅ ꯂꯥꯏ ꯈꯨꯔꯝꯃꯣ꯫ ꯀꯩꯁꯨꯝ ꯇꯧꯗꯦꯅ ꯃꯁꯥꯗꯤ꯫ ꯅꯤꯍꯤꯠꯇ ꯍꯥꯏꯗꯨꯗꯤ꯫ ꯏꯁ, ꯏꯁ, ꯏꯁ꯫ ꯌꯥꯗꯦ, ꯅꯪ ꯑꯃꯗ ꯍꯥꯞꯄꯁꯨ ꯀꯩꯁꯨꯝ ꯀꯥꯏꯗꯦ꯫ ꯑꯁꯤꯒ ꯂꯩꯔꯝꯕ ꯃꯤꯁꯦ, ꯅꯪ ꯁꯟꯗꯤ ꯀꯩꯝ ꯀꯥꯏꯗꯦ꯫ ꯌꯦꯡꯉꯤꯅꯦ꯫ ꯌꯦꯡꯅꯕꯨ ꯂꯩꯅꯦ ꯀꯩꯅꯣ꯫ ꯀꯩꯁꯨꯝ ꯍꯥꯏꯖꯗꯦꯗ ꯃꯤ꯫ ꯈꯪꯗꯦ, ꯈꯪꯗꯦ, ꯈꯪꯗꯦ꯫ ꯑꯣ꯫ ꯂꯣꯏꯔꯦ, ꯂꯣꯏꯔꯦ, ꯂꯣꯏꯔꯦ꯫ ꯇꯥꯔꯛꯇ꯭ꯔꯤꯅꯦ꯫ ꯑꯣ, ꯇꯥꯔꯦ, ꯇꯥꯔꯦ, ꯇꯥꯔꯦ꯫ ꯆꯠꯂꯣ, ꯆꯠꯂꯣ, ꯆꯠꯂꯣ꯫ ꯖꯥ, ꯖꯥ, ꯖꯥ꯫ ꯂꯣꯏꯔꯦ, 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 ꯂꯣꯏꯔꯦ꯫ ꯀꯥꯏ ꯊꯝꯃꯨꯔꯒꯦ? ꯂꯣꯏꯔꯦ, ꯂꯣꯏꯔꯦ, ꯂꯣꯏꯔꯦ꯫ উগো, কতনি? না, এরকম করে না, খালি ঠান্ডা জল দিয়ে এমনি চাপ দাও। ও, ꯂꯣꯏꯔꯦ, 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 ꯂꯣꯏꯔꯦ꯫ ꯃꯌꯥꯝ, ꯑꯩ ꯍꯧꯖꯤꯛ ꯁꯨꯏ ꯊꯤꯟꯕ ꯂꯣꯏꯔꯦ, ꯑꯗꯨꯒ ꯑꯩꯈꯣꯏ ꯕꯣꯛꯆꯥ ꯍꯣꯏꯗ ꯂꯥꯛꯏꯅꯦꯕꯀꯣ꯫ ꯑꯉꯥꯡꯒ ꯑꯩꯒꯒꯤ ꯋꯦꯠ ꯑꯣꯟꯒꯦ ꯍꯥꯏꯅ ꯍꯧꯖꯤꯛ ꯑꯣꯟꯗꯒꯤ ꯀꯟꯅ ꯇꯧꯔꯤ꯫ 68.80꯫ ꯑꯗꯨ ꯑꯣꯏꯇꯥꯔꯗꯤ 68.8 ꯅꯠꯇꯦ, 68ꯅꯤ꯫ ꯑꯗꯨ ꯑꯣꯏꯇꯥꯔꯗꯤ ꯑꯩ ꯀꯦꯖꯤ 1ꯈꯛꯇꯪ ꯇꯥꯔꯦ꯫ ꯅꯪ ꯀꯨꯝꯊꯔꯣ꯫ ꯑꯩ ꯀꯦꯖꯤꯅꯦ, ꯀꯩꯅꯣ, 68ꯅꯤ ꯃꯥꯒꯤ ꯍꯥꯏꯠꯅꯦ꯫ ꯍꯥꯏꯠꯁꯤꯅ ꯀꯥꯔꯣ, ꯑꯉꯥꯡ ꯄꯝꯃ ꯀꯥꯔꯣ꯫ ꯃꯥꯅ ꯆꯥꯏ ꯋꯦꯠꯁꯦ ꯀꯌꯥ ꯑꯣꯏꯗꯣꯏꯅꯣ? ꯆꯟꯗꯟꯗꯤ ꯅꯪ ꯀꯌꯥ? ꯃꯥꯗꯤ 68 ꯅꯠꯇ꯭ꯔꯥ? 70꯫ ꯍꯥ? 7ꯁꯨ ꯌꯧꯔꯤꯅꯦ꯫ ꯀꯦꯖꯤ 7꯫ ꯑꯩꯒꯤ 69꯫ 69꯫ ꯌꯦꯡꯉꯨ, ꯌꯦꯡꯉꯨ, ꯅꯪ ꯅꯣꯟꯊꯕ ꯌꯥꯗꯦ, ꯅꯪ ꯅꯣꯟꯊꯕ ꯌꯥꯗꯦ, ꯅꯣꯡꯈꯠꯂꯨ꯫ ꯅꯣꯟꯊꯒꯅꯨ, ꯅꯣꯡꯈꯠꯂꯨ, ꯅꯣꯡꯈꯠꯂꯨ꯫ ꯑꯩꯈꯣꯏ ꯍꯧꯖꯤꯛ ꯍꯜꯂꯛꯑꯦ, ꯑꯗꯣ ꯄꯄꯥꯅ ꯃꯆꯥꯊꯣꯏ ꯀꯟꯅ ꯂꯛꯅꯔꯤ, ꯌꯦꯡꯉꯣ ꯁꯤꯒ꯫ ꯀꯞꯇ꯭ꯔ ꯅꯪ? ꯅꯣꯛꯍꯜꯂꯨ, ꯄꯄꯥ꯫ ꯅꯅꯥꯎꯕꯤꯔꯣ? ꯆꯅꯨ, ꯄꯨꯄꯨꯗ ꯅꯣꯛ꯫ ꯆꯅꯨ, ꯄꯨꯄꯨꯗ ꯅꯣꯛ꯫ ꯍꯧꯔꯒ ꯅꯣꯛ꯫ ꯑꯗꯣ, ꯅꯅꯥꯎꯕꯤꯔꯣ? ꯅꯅꯥꯎꯕꯤꯔꯣ? ꯃꯆꯥꯅꯨ, ꯄꯨꯄꯨꯅ ꯇꯧꯕꯗ ꯅꯣꯛꯇ꯭ꯔꯦꯅꯦ ꯅꯪ꯫ ꯁꯦ, ꯁꯦ, ꯑꯁꯣꯝ ꯌꯦꯡꯉꯨꯁꯦ꯫ ꯑꯝꯇ, ꯑꯝꯇ ꯅꯣꯛꯍꯜꯂꯨꯁꯦ꯫ ꯃꯈꯨꯠ ꯆꯨꯞꯄꯦ꯫ ꯅꯅꯥꯎꯕꯤꯔꯣ? ꯅꯅꯥꯎꯕꯤꯔꯣ? ꯃꯈꯨꯠ ꯆꯨꯞꯄꯦ꯫ ꯃꯕꯨꯛ ꯂꯥꯝꯃꯦ, ꯑꯗꯨꯅꯅꯤ꯫ ꯍꯣꯔꯦꯟ, ꯍꯣꯔꯦꯟ ꯀꯨꯝꯕꯤꯔꯣ ꯑꯗꯨ꯫ ꯍꯩ꯫ ꯑꯅꯥꯎꯔꯣ? ꯅꯅꯥꯎꯕꯤꯔꯣ? ꯍꯥ? ꯃꯥꯔꯣ? ꯃꯈꯜ ꯆꯨꯞꯄ꯭ꯔꯣ? ꯑꯕꯥ! ꯃꯆꯥꯅꯨ! ꯑꯕꯥ! ꯆꯨꯞꯄꯨꯅꯨ ꯁꯦ꯫ ꯆꯨꯞꯄꯨꯅꯨ, ꯆꯨꯞꯄꯨꯅꯨ, ꯑꯕꯥ! ꯆꯨꯞꯄꯨꯅꯨ, ꯆꯨꯞꯄꯨꯅꯨ꯫ ꯑꯕꯥ! ꯑꯕꯥ! ꯍꯩ, ꯍꯩ! ꯃꯆꯨ! ꯃꯆꯨ ꯇꯨꯃꯤ! ꯃꯈꯨꯠꯁꯦ ꯆꯨꯞꯄꯦ, ꯃꯈꯨꯠꯁꯦ꯫ ꯌꯥꯗꯦ, ꯌꯥꯗꯦ꯫ ꯑꯠꯆꯥ, ꯑꯠꯆꯥ, ꯃꯈꯨꯠ ꯆꯨꯞꯄꯨꯅꯨ꯫ ꯀꯩꯅꯣ ꯃꯥ ꯅꯣꯛꯇ꯭ꯔꯤꯁꯦ? ꯃꯕꯨꯛ ꯂꯥꯝꯃꯦ, ꯑꯗꯨꯅ ꯁꯨꯏ ꯊꯤꯜꯂꯨꯕꯒꯤ ꯅꯥꯕꯤꯗ꯭ꯔꯦ ꯑꯩꯈꯣꯏ ꯃꯆꯥꯊꯣꯏꯗꯤ꯫ ꯃꯈꯣꯡꯗ ꯁꯨꯏ ꯊꯤꯟꯕꯒ ꯃꯥ ꯀꯥꯎꯈ꯭ꯔꯦ꯫ ꯁꯦ, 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 ꯃꯈꯨꯠ ꯆꯨꯞꯄꯨꯔꯅꯨ, ꯁꯦ꯫ ꯁꯦ, ꯄꯤꯊꯣꯛꯑꯣ, ꯁꯦ꯫ ꯁꯦ, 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 ꯂꯥꯎ, ꯗꯨꯗꯨ ꯊꯧꯔꯁꯤ, ꯂꯥꯎꯀꯣ꯫ ꯁꯦ, ꯁꯦ꯫ ꯂꯥꯎꯀꯣ, ꯗꯨꯗꯨ ꯊꯧꯔꯁꯤ꯫ ꯑꯗꯣ ꯃꯌꯥꯝ, ꯑꯩꯅ ꯋꯤꯟꯇꯔꯗ ꯁꯤꯖꯤꯟꯅꯕ ꯀ꯭ꯔꯤꯝ ꯑꯃ ꯃꯌꯥꯝꯗ ꯎꯠꯆꯔꯛꯀꯦ꯫ ꯁꯤꯒ ꯚꯤꯒꯥꯟ ꯀꯦꯌꯔ ꯇꯤ ꯑꯜꯀꯣꯍꯣꯜ ꯄꯨꯝꯅꯃꯛ ꯐ꯭ꯔꯤꯅꯤ꯫ ꯄꯦꯀꯦꯖꯤꯡꯗꯨ ꯁꯨꯃꯥꯏꯅ ꯇꯧꯋꯤ꯫ ꯑꯩꯅ ꯇꯞꯅ ꯉꯥꯡꯉꯤꯁꯦ ꯃꯌꯥꯝ, ꯑꯩ ꯅꯨꯡꯗꯥꯡꯗ ꯚꯤꯗꯤꯑꯣꯁꯦ ꯑꯦꯗꯤꯇꯤꯡ ꯇꯧꯖꯕꯅꯦ, ꯑꯗꯨꯒꯤꯅꯦ꯫ ꯑꯗꯣ ꯃꯌꯥꯝꯅ ꯄꯥꯝꯕꯤꯔꯒꯗꯤ ꯃꯥꯒꯤ ꯗꯤꯁꯀ꯭ꯔꯤꯞꯁꯟꯗ ꯂꯤꯡꯛꯇꯣ ꯍꯥꯞꯆꯔꯝꯃꯒꯦ, ꯃꯌꯥꯝ ꯆꯪꯉꯒ ꯌꯦꯡꯕꯤꯌꯣ꯫ ꯑꯗꯣ ꯃꯌꯥꯝ, ꯁꯤꯗꯅ ꯂꯩꯔꯤ ꯑꯩꯈꯣꯏꯒꯤ ꯂꯟꯆ ꯃꯊꯦꯜ ꯍꯥꯏꯕ ꯇꯥꯔꯦ꯫ ꯃꯃꯥꯅ ꯁꯤꯡꯖꯨ ꯁꯨꯗꯣꯛꯈ꯭ꯔꯦ, ꯑꯩꯅ ꯕꯣꯔꯥ ꯑꯃꯨꯛ ꯍꯧꯖꯜꯂꯦ꯫ ꯑꯗꯣ ꯚꯤꯗꯤꯑꯣꯁꯦ ꯂꯣꯏꯅ ꯐꯨꯜꯕꯨꯗꯤ ꯅꯝꯕ ꯉꯝꯗ꯭ꯔꯦ, ꯐꯠ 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 ꯂꯥꯎꯅ ꯅꯝꯃꯛꯑꯦ꯫ ꯑꯗꯣ ꯌꯦꯔꯨꯝ ꯇꯪꯈꯥꯏ ꯉꯧꯕꯗ ꯃꯌꯥꯝ ꯁꯨꯃꯥꯏꯅ ꯎꯞꯊꯣꯛꯑꯒ ꯉꯧꯕꯤꯌꯣ, ꯑꯗꯨ ꯑꯣꯏꯇꯥꯔꯗꯤ ꯃꯥꯒꯤ ꯃꯅꯨꯡꯒꯤ ꯃꯃꯨꯠꯇ ꯀꯦꯟꯗꯕꯅꯦ꯫ ꯁꯤꯗꯅ ꯂꯩꯔꯦ ꯅꯨꯡꯁꯨꯛ꯫ ꯁꯤꯗꯅ ꯂꯩꯔꯦ ꯅꯨꯡꯁꯨꯛ꯫ ꯁꯤꯡꯖꯨꯒꯤ ꯃꯆꯜ ꯁꯤꯗ ꯂꯩꯔꯦ꯫ ꯊꯤꯡꯉꯨꯔꯗꯤ ꯑꯣꯏꯗ꯭ꯔꯦ꯫ ꯊꯤꯡꯉꯨꯔꯗꯤ ꯃꯤꯅ ꯆꯪꯕꯤꯗꯦꯕ꯫ ꯃꯣꯇꯣꯔ ꯌꯥꯎꯔꯝꯃꯗꯤ ꯍꯥꯎꯒꯗꯕꯅꯤ ꯁꯤ ꯁꯤꯡꯖꯨ꯫ ꯋꯥꯎ, ꯅꯩꯗꯣꯔꯦ ꯉꯁꯤꯒꯤ ꯁꯤꯡꯖꯨꯁꯦ꯫ ꯁꯤꯒ ꯌꯣꯡꯆꯥꯛ ꯑꯃꯨꯛ ꯍꯥꯞꯆꯤꯜꯂꯗꯤ ꯍꯥꯎꯔꯅꯤ꯫ ꯑꯩꯒꯤ ꯍꯤꯟꯖꯥꯡ ꯔꯦꯗꯤ ꯑꯣꯏꯔꯦ꯫ ꯁꯤꯗ ꯂꯩꯔꯦ ꯃꯌꯥꯝ꯫ ꯍꯥꯎꯗꯣꯔꯤ ꯉꯁꯤꯒꯤ ꯍꯤꯟꯖꯥꯡꯁꯦ꯫ 6.5 hours later. ꯃꯌꯥꯝ, ꯑꯩꯈꯣꯏ ꯃꯆꯥꯊꯣꯏꯁꯦ ꯉꯁꯥꯏ ꯁꯨꯏ ꯊꯤꯟꯕꯗꯣ ꯑꯗꯨꯗꯒꯤ ꯇꯨꯝꯈꯤꯕꯗꯒꯤ ꯍꯧꯖꯤꯛ ꯋꯥꯏꯗ ꯍꯧꯔꯛꯏꯅꯦ ꯌꯦꯡꯉꯣ꯫ ꯑꯩꯅ ꯑꯗꯨꯝ ꯇꯨꯝꯍꯟꯕꯤꯈ꯭ꯔꯦꯕꯀꯣ, ꯅꯨꯡꯉꯥꯏꯇꯗꯅ꯫ ꯑꯗꯣ ꯃꯥ ꯀꯞꯁꯨ ꯀꯞꯇꯦ꯫ ꯑꯗꯣ ꯃꯌꯥꯝꯗ ꯃꯥ ꯉꯁꯤ ꯗꯤꯟꯁꯤꯃꯗ ꯀꯞꯄ ꯀꯞꯇꯕꯗꯣ ꯌꯦꯡꯍꯟꯖꯔꯛꯀꯦ꯫ ꯑꯗꯣ ꯁꯤ ꯌꯦꯡꯉꯣ, ꯃꯥ ꯍꯧꯖꯤꯛ ꯀꯥꯡꯈꯟ ꯃꯅꯨꯡꯗꯅꯦꯕꯀꯣ ꯃꯥꯅ ꯂꯩꯔꯤꯁꯦ꯫ ꯁꯤ ꯌꯦꯡꯉꯣ, ꯀꯥꯡꯈꯟ ꯃꯅꯨꯡꯗꯅꯦ꯫ ꯑꯩꯅ ꯑꯗꯨꯝ ꯔꯖꯥꯏ ꯑꯃ ꯇꯧꯔꯒ ꯃꯐꯤꯁꯨ ꯍꯣꯡꯗꯣꯛꯄꯤꯗ꯭ꯔꯦ꯫ ꯀꯩꯅꯣ ꯍꯥꯏꯗ ꯃꯥ ꯍꯣꯔꯦꯟ ꯈꯣꯡꯒ꯭ꯔꯥꯎ ꯂꯧꯊꯣꯛꯄꯗ ꯀꯞꯄꯅꯤ ꯍꯥꯏꯅ꯫ ꯑꯗꯨꯒ ꯑꯩ ꯂꯥꯛꯑꯀꯥꯟꯗ ꯇꯨꯝꯈꯤꯕ, ꯑꯗꯨꯒ ꯑꯩ ꯍꯧꯖꯤꯛꯐꯥꯎ ꯇꯨꯝ ꯂꯩ꯫ ꯃꯆꯥ ꯊꯣꯏꯕꯤ! ꯁꯤ ꯊꯥꯡꯒꯠꯂꯒꯦ꯫ ꯃꯆꯥ ꯊꯣꯏꯕꯤ! ꯋꯥ ꯉꯥꯡꯗꯒꯤ ꯇꯧꯔꯦ, ꯃꯆꯤꯟ ꯀꯥꯝꯕ ꯍꯧꯔꯦꯁꯦ꯫ ꯃꯥꯅ ꯃꯆꯤꯟ ꯀꯥꯝꯕꯁꯦ ꯑꯩ ꯁꯝ ꯄꯨꯝꯅꯃꯛ ꯀꯦꯟ ꯂꯣꯏꯔꯝꯃꯤ, ꯃꯁꯝ ꯀꯦꯟꯕ ꯍꯧꯔꯕꯅꯤ꯫ ꯃꯆꯥ ꯊꯣꯏꯕꯤ! ꯎꯏ ꯃꯥ! ꯒꯨꯗ ꯃꯣꯔꯅꯤꯡ ꯂꯅꯦ ꯅꯪꯒꯤ꯫ ꯅꯣꯛꯊꯣꯛꯏꯔꯅꯦ? ꯁꯨꯃꯥꯏꯅ ꯇꯧꯅ ꯑꯩꯈꯣꯏ ꯃꯆꯥ ꯊꯣꯏꯕꯤ ꯑꯃꯠꯇ ꯀꯞꯈꯤꯗ꯭ꯔꯦ꯫ ꯑꯗꯨꯅ ꯃꯌꯥꯝ, ꯑꯩꯒꯤ ꯕ꯭ꯂꯣꯒꯁꯦ ꯁ꯭ꯋꯥꯏꯁꯤꯒ ꯂꯣꯏꯁꯤꯟꯖꯔꯒꯦ꯫